ꯑꯩꯒꯤ ꯑꯣꯏꯕ ꯋꯥꯈꯜꯗꯗꯤ ꯃꯁꯤ ꯑꯗꯨꯛꯀꯤ ꯃꯇꯤꯛ ꯐꯕ ꯀꯣ ꯁꯥꯇ꯭ꯔꯒꯤꯗ ꯑꯣꯏꯔꯣ ꯑꯣꯖꯥꯒꯤꯗ ꯑꯣꯏꯔꯣ ꯃꯅꯤꯄꯨꯔꯒꯤ ꯑꯣꯏꯅ ꯌꯥꯝ ꯐꯕ ꯄꯣꯠ ꯑꯃꯅꯤ ꯃꯁꯤꯒꯤ ꯑꯍꯣꯡꯕ ꯂꯥꯛꯏꯁꯦ ꯑꯁꯤ the credit goes to our honorable chief minister ꯁ꯭ꯀꯨꯜꯁꯤꯕꯨ ꯐꯒꯠꯍꯟꯁꯤ ꯃꯤꯁꯟꯗ ꯂꯤꯗ ꯇꯧꯕꯤꯔꯤꯕ ꯄꯥꯎꯡ ꯕꯤꯔꯦꯟꯕꯨ ꯊꯥꯒꯠꯆꯔꯤ ꯃꯈꯥ ꯇꯥꯕ ꯃꯤꯁꯟꯗ ꯍꯦꯟꯅ ꯃꯥꯏ ꯄꯥꯛꯄ ꯑꯣꯏꯕꯤꯌꯨ ꯍꯥꯏꯅ ꯐꯣꯡꯗꯣꯛꯆꯔꯤ Thank you, Pu and Biren Singh. ꯑꯩꯒꯤ ꯃꯤꯡ ꯑꯃꯣꯝꯕꯔ ꯃꯌꯥꯡꯐꯥꯗꯒꯤ ꯑꯩꯁꯦ ꯀ꯭ꯂꯥꯁ 8ꯇꯒꯤ ꯁꯤꯗ ꯇꯝꯖꯔꯛꯄꯅꯦ 11 ꯀꯥꯖꯔꯤ ꯃꯤꯁꯟꯁꯦ ꯂꯥꯛꯄꯗꯒꯤ ꯑꯩꯈꯣꯏ ꯁ꯭ꯀꯨꯜꯗ ꯌꯥꯝ ꯊꯤ ꯐꯒꯠꯂꯦ ꯑꯣꯖꯥꯒꯤ ꯑꯋꯥꯠꯄ ꯀꯌꯥ ꯂꯩꯔꯝꯕꯁꯨ ꯃꯦꯟꯈꯠꯄꯤꯔꯦ ꯑꯩꯅ ꯍꯥꯟꯅ ꯇꯝꯃꯛꯄꯗꯗꯤ ꯑꯩꯈꯣꯏ ꯁ꯭ꯇꯨꯗꯦꯟ ꯌꯥꯝ ꯌꯥꯝꯗ꯭ꯔꯤꯕ ꯍꯧꯖꯤꯛꯇꯤ ꯑꯗꯨꯝ ꯃꯌꯥꯝ ꯑꯗꯨꯝ ꯍꯦꯟꯒꯠꯂꯦ ꯍꯥꯏꯇꯥꯔꯦ ꯁꯤ ꯃꯌꯥꯝꯁꯦ ꯄꯥꯎꯡ ꯕꯤꯔꯦꯟꯅ ꯇꯧꯕꯤꯕꯒꯤꯗꯃꯛꯇ ꯊꯥꯒꯠꯆꯔꯤ ꯄꯥꯎꯡ ꯕꯤꯔꯦꯟꯕꯨ ꯁꯤꯒꯤ ꯁ꯭ꯀꯨꯜꯁꯤ ꯑꯩꯅ ꯑꯍꯥꯟꯕ ꯂꯥꯛꯄ ꯃꯇꯝꯗ ꯈꯨꯗꯣꯡꯆꯥꯗꯕ ꯃꯌꯥꯝ ꯃꯥꯌꯣꯛꯅꯔꯝꯃꯤ ꯍꯥꯟꯅꯗꯤ ꯕꯤꯜꯗꯤꯡ ꯐꯥꯎꯕ ꯐꯖꯅ ꯂꯩꯔꯝꯗꯦ ꯑꯗꯨ ꯍꯧꯖꯤꯛꯇꯤ ꯕꯤꯜꯗꯤꯡ ꯌꯥꯝ ꯐꯖꯅ ꯂꯩꯔꯦ ꯍꯧꯖꯤꯛꯀꯤ ꯃꯇꯝꯗꯗꯤ ꯀꯗꯥꯏꯗ ꯇꯝꯒꯦ ꯍꯪꯕ ꯃꯇꯝꯗ ꯄ꯭ꯔꯥꯏꯚꯦꯠ ꯁ꯭ꯀꯨꯜꯗ ꯇꯝꯕꯒꯅ ꯂꯥꯏꯔꯤꯛ ꯌꯥꯝꯅ ꯐꯕ ꯁꯨꯝ ꯂꯧꯅꯩꯀꯣ ꯃꯌꯥꯝꯅ ꯑꯗꯨꯕꯨ ꯁꯤ ꯃꯌꯥꯡꯐꯥꯟ ꯍꯥꯌꯔ ꯁꯦꯀꯦꯟꯗꯔꯤ ꯁ꯭ꯀꯨꯜ ꯃꯌꯥꯡꯐꯥꯟ ꯀꯦꯟꯗ꯭ꯔꯗ ꯂꯩꯁꯦ ꯁꯤ ꯁꯥꯇ꯭ꯔꯁꯤꯡꯁꯦ ꯁꯤ ꯇꯝꯅꯤꯡꯕꯒꯤ ꯃꯣꯇꯤꯞꯁꯨ ꯂꯣꯏ ꯂꯩꯔꯦ ꯈꯜꯂꯦ ꯌꯥꯝ ꯁꯦꯡꯅ ꯑꯣꯖꯥ ꯋꯥꯠꯄꯒꯤ ꯄ꯭ꯔꯣꯕ꯭ꯂꯦꯝꯁꯦ ꯑꯩꯈꯣꯏ ꯁ꯭ꯀꯨꯜ ꯐꯒꯠꯍꯟꯁꯤ ꯃꯤꯁꯟꯁꯤꯒꯤ ꯃꯈꯥꯗ ꯑꯌꯥꯝꯕ ꯀꯣ ꯁꯤ ꯁꯣꯜꯕ ꯇꯧꯔꯝꯃꯦ ꯑꯍꯥꯟꯕꯗ ꯑꯩꯈꯣꯏ ꯆꯨꯝꯅꯒꯤ ꯑꯩꯈꯣꯏ ꯕꯦꯟꯁꯤꯡ ꯇꯧꯕꯁꯤꯗ ꯑꯩꯈꯣꯏ ꯀꯣꯟꯅꯔꯝꯗ꯭ꯔꯤꯅꯦꯕ ꯑꯗꯨꯕꯨ ꯁꯤꯒꯤ ꯁ꯭ꯀꯨꯜ ꯐꯒꯠꯍꯟꯁꯤ ꯃꯤꯁꯟꯁꯦ ꯁꯤꯒꯤ ꯃꯈꯥꯁꯤꯗ ꯑꯩꯈꯣꯏ ꯗꯦꯛꯁ ꯑꯦꯟꯗ ꯕꯦꯟꯁ ꯄꯤꯕꯤꯗꯅꯀꯣ ꯑꯩꯈꯣꯏꯅ ꯑꯦꯅꯤ ꯑꯋꯥꯠꯄ ꯑꯃ ꯂꯩꯔꯒꯗꯤ ꯑꯩꯈꯣꯏꯅ ꯍꯥꯏꯖꯕ ꯃꯇꯝꯗ ꯇꯥꯕꯤꯒꯅꯤ ꯍꯥꯏꯕꯒꯤ ꯄꯣꯠꯁꯤꯃꯁꯨ ꯑꯩꯈꯣꯏꯗ ꯂꯩꯕꯅꯤꯅ ꯑꯩꯈꯣꯏꯗ ꯑꯗꯨꯛꯀꯤ ꯃꯇꯤꯛ ꯅꯨꯡꯉꯥꯏꯕ ꯂꯩꯖꯩꯑꯕ ꯑꯩꯈꯣꯏꯒꯤ ꯁ꯭ꯀꯨꯜꯁꯤ ꯃꯃꯥꯡ ꯆꯍꯤꯗꯒꯤ ꯌꯥꯝꯅ ꯆꯦꯟꯖ ꯇꯧꯕ ꯑꯍꯣꯡꯕ ꯑꯃ ꯂꯥꯛꯑꯦ ꯑꯩꯅ ꯁ꯭ꯀꯨꯜꯁꯤꯗ ꯇꯝꯖꯔꯛꯄꯗꯒꯤ ꯁ꯭ꯀꯨꯜ ꯑꯁꯤꯗ ꯐꯒꯠꯄ ꯆꯦꯟꯖ ꯑꯣꯏꯕ ꯃꯌꯥꯝ ꯑꯃ ꯎꯕ ꯐꯪꯖꯩ ꯍꯥꯟꯅ ꯔꯤꯒꯨꯂꯔ ꯀ꯭ꯂꯥꯁ ꯇꯧꯔꯝꯗꯕ ꯍꯧꯖꯤꯛꯇꯤ ꯔꯤꯒꯨꯂꯔ ꯀ꯭ꯂꯥꯁ ꯇꯧꯔꯦ ꯑꯣꯖꯥ ꯃꯁꯤꯡ ꯋꯥꯠꯂꯝꯕꯁꯨ ꯑꯣꯖꯥ ꯃꯁꯤꯡ ꯋꯥꯠꯍꯟꯕꯤꯗ꯭ꯔꯦ ꯑꯩꯈꯣꯏ ꯒꯔꯜꯁ ꯑꯦꯟ ꯕꯣꯏꯁ ꯇꯣꯏꯂꯦꯠꯁꯨ ꯐꯖꯅ ꯁꯥꯗꯨꯅ ꯊꯝꯕꯤꯔꯦ ꯁ꯭ꯀꯨꯜ ꯑꯁꯤꯗ ꯑꯋꯥꯠꯄ ꯀꯩꯁꯨ ꯂꯩꯍꯟꯕꯤꯗ꯭ꯔꯦ ꯃꯁꯤꯒꯤ ꯏꯅꯤꯁꯤꯌꯦꯇꯤꯚ ꯑꯁꯤꯕꯨ ꯂꯧꯕꯤꯔꯛꯏꯕ ꯑꯩꯈꯣꯏ ꯄꯥꯎꯡ ꯕꯤꯔꯦꯟꯕꯨ ꯑꯩꯈꯣꯏ ꯁ꯭ꯀꯨꯜ ꯑꯁꯤꯒꯤ ꯁꯥꯇ꯭ꯔꯁꯤꯡꯒꯤ ꯃꯥꯏꯀꯩꯗꯒꯤ ꯊꯥꯒꯠꯄ ꯐꯣꯡꯗꯣꯛꯆꯔꯤ ꯂꯩꯄꯨꯡ ꯒꯣꯔꯃꯦꯟ ꯄꯕ꯭ꯂꯤꯛ ꯍꯥꯏ ꯁ꯭ꯀꯨꯜꯁꯤꯗ ꯑꯣꯅꯔꯦꯕꯜ ꯆꯤꯐ ꯃꯤꯅꯤꯁꯇꯔ ꯑꯦꯟ ꯕꯤꯔꯦꯟ ꯁꯤꯡꯍ ꯃꯍꯥꯛ ꯃꯁꯥꯃꯛꯅ ꯏꯅꯣꯒ꯭ꯔꯦꯁꯟ ꯇꯧꯕꯤꯔꯝꯕꯅꯤ ꯒꯣꯔꯃꯦꯟꯅ ꯍꯧꯖꯤꯛ ꯄꯥꯏꯈꯠꯄꯤꯕ ꯁ꯭ꯀꯨꯜ ꯐꯒꯠꯍꯟꯁꯤ ꯃꯤꯁꯟꯒꯤ ꯃꯁꯤꯗꯤ ꯒꯣꯔꯃꯦꯟꯒꯤ ꯌꯥꯝ ꯆꯥꯎꯅ ꯃꯥꯏ ꯄꯥꯛꯄ ꯑꯃꯗꯤ ꯑꯣꯏ ꯉꯜꯂꯤꯉꯩ ꯃꯇꯝꯗꯗꯤ ꯑꯩꯈꯣꯏ ꯁꯥꯇ꯭ꯔꯁꯦ ꯁꯨꯞꯅꯒꯤ 22 ꯈꯛꯇꯪ ꯂꯩꯔꯝꯃꯤ ꯑꯗꯨꯕꯨ ꯑꯩꯈꯣꯏ ꯑꯣꯅꯔꯦꯕꯜ ꯁꯤ ꯑꯦꯝ ꯁꯔ ꯕꯤꯔꯦꯟ ꯃꯍꯥꯛꯀꯤ ꯂꯨꯆꯤꯡ ꯃꯈꯥꯗ ꯑꯩꯈꯣꯏ ꯁ꯭ꯀꯨꯜ ꯐꯒꯠꯍꯟꯁꯤ ꯃꯤꯁꯟ ꯍꯥꯏꯗꯨꯅ ꯑꯩꯈꯣꯏ ꯃꯅꯤꯄꯨꯔ ꯄꯨꯝꯕꯒꯤ ꯑꯣꯏꯅ ꯑꯆꯧꯕ ꯃꯤꯁꯟ ꯑꯃ ꯄꯥꯏꯈꯠꯂꯛꯄꯁꯤꯗꯒꯤ ꯉꯁꯤꯗꯤ ꯌꯥꯝꯅ ꯆꯥꯎꯕ ꯑꯍꯣꯡꯕ ꯑꯃꯈꯛ ꯂꯥꯛꯇꯨꯅ ꯁ꯭ꯀꯨꯜ ꯑꯁꯤꯗ ꯍꯧꯖꯤꯛ 1000 ꯑꯕꯞ ꯑꯩꯈꯣꯏ ꯃꯤꯡ ꯆꯜꯂꯛꯇꯨꯅ ꯑꯩꯈꯣꯏ ꯑꯗꯨꯛꯀꯤ ꯃꯇꯤꯛ ꯃꯥꯏ ꯄꯥꯛꯄ ꯍꯥꯏꯕꯗꯨ ꯑꯩꯈꯣꯏ ꯑꯣꯏꯔꯦ ꯂꯩꯇ ꯂꯥꯏꯔ ꯀꯌꯥꯃꯔꯨꯝꯁꯦ ꯒꯣꯔꯃꯦꯟ ꯁ꯭ꯀꯨꯜꯗ ꯂꯥꯏꯔꯤꯛ ꯂꯥꯏꯁꯨ ꯇꯝꯕ ꯐꯪꯍꯟꯕ ꯇꯦꯛꯁꯕꯨꯛ ꯐ꯭ꯔꯤ ꯑꯣꯏꯔꯛꯄ ꯑꯦꯗꯃꯤꯁꯟ ꯐ꯭ꯔꯤ ꯑꯣꯏꯔꯛꯄ ꯑꯗꯨꯒ ꯑꯇꯩ ꯑꯇꯩ ꯐꯦꯁꯤꯂꯤꯇꯤ ꯃꯌꯥꯝ ꯑꯃ ꯐꯪꯍꯜꯂꯛꯄꯁꯤꯅ ꯑꯩꯈꯣꯏ ꯒꯣꯔꯃꯦꯟ ꯃꯥꯏ ꯄꯥꯛꯄꯅꯦꯅ ꯑꯩꯈꯣꯏ ꯂꯧꯖꯩ ꯍꯧꯖꯤꯛ ꯄꯥꯏꯈꯠꯂꯛꯂꯤꯕ ꯁ꯭ꯀꯨꯜ ꯐꯒꯠꯍꯟꯁꯤ ꯃꯤꯁꯟꯅ ꯁ꯭ꯀꯨꯜ ꯑꯁꯤꯗ ꯌꯥꯝꯅ ꯆꯥꯎꯅ ꯑꯍꯣꯡꯕ ꯄꯨꯔꯛꯂꯦ ꯄꯥꯕꯨꯡ ꯁꯦꯝꯕꯤꯔꯦꯅ ꯑꯁꯨꯛꯀꯤ ꯃꯇꯤꯛ ꯐꯖꯅ ꯁꯦꯝꯒꯠꯄꯤ ꯇꯣꯏꯂꯦꯠ ꯍꯥꯟꯅ ꯑꯃꯠꯇ ꯂꯩꯔꯝꯗꯕꯗꯒꯤ ꯍꯧꯖꯤꯛ 2 ꯁꯦꯝꯕꯤꯔꯦ ꯅꯨꯄꯥꯒꯤ ꯅꯨꯄꯤꯒꯤ 2 ꯁꯦꯄꯔꯦꯠꯇ ꯊꯝꯕꯤꯔꯦ ꯂꯥꯏꯕ꯭ꯔꯦꯔꯤ ꯁꯥꯏ ꯑꯗꯨꯗꯒꯤ ꯀ꯭ꯂꯥꯁ ꯑꯅꯧꯕ ꯁꯥꯒꯠꯂꯦ ꯑꯅꯧꯕ ꯁꯤꯁꯇꯦꯝ ꯑꯃꯁꯨ ꯂꯥꯛꯄꯒ ꯂꯣꯏꯅꯅ ꯁ꯭ꯀꯨꯜ ꯑꯁꯤꯗ ꯗ꯭ꯔꯒ ꯐ꯭ꯔꯤ ꯖꯣꯟ ꯂꯥꯎꯊꯣꯛꯈꯤꯕ ꯑꯅꯧꯕ ꯆꯦꯟꯖꯦꯁ ꯀꯌꯥ ꯑꯃꯁꯨ ꯎꯕ ꯐꯪꯉꯦ ꯁ꯭ꯀꯨꯜꯁꯤꯕꯨ ꯐꯒꯠꯍꯟꯁꯤ ꯃꯤꯁꯟꯗ ꯂꯤꯗ ꯇꯧꯕꯤꯔꯤꯕ ꯑꯣꯅꯔꯦꯕꯜ ꯁꯥꯔ ꯁꯤ ꯑꯦꯝ ꯕꯤꯔꯦꯟꯕꯨꯁꯨ ꯏꯀꯥꯏ ꯈꯨꯝꯅꯕ ꯎꯠꯆꯔꯤ ꯑꯣꯅꯔꯦꯕꯜ ꯁꯤ ꯑꯦꯝꯅ ꯄꯥꯏꯈꯠꯄꯤꯔꯛꯏꯕ ꯊꯕꯛ ꯑꯁꯤꯗ ꯊꯋꯥꯏ ꯍꯛꯆꯥꯡ ꯌꯥꯎꯅ ꯊꯥꯒꯠꯆꯅꯤꯡꯉꯤ ꯃꯔꯝꯗꯤ ꯃꯁꯤ ꯅꯠꯂꯝꯗ꯭ꯔꯒꯗꯤ ꯃꯅꯤꯄꯨꯔꯒꯤ ꯁꯔꯀꯥꯔꯒꯤ ꯁ꯭ꯀꯨꯜꯁꯤꯡ ꯑꯁꯤ ꯄꯨꯡꯃꯨꯠ ꯃꯨꯠꯄ ꯌꯥꯕꯒꯤ ꯐꯤꯕꯝꯗ ꯂꯩꯔꯝꯃꯤ ꯁ꯭ꯀꯨꯜ ꯐꯒꯠꯍꯟꯁꯤ ꯃꯤꯁꯟꯅ ꯂꯧꯈꯠꯂꯛꯏꯕ ꯁ꯭ꯇꯦꯞꯁꯤꯅ ꯃꯔꯝ ꯑꯣꯏꯔꯒ ꯁꯔꯀꯥꯔꯒꯤ ꯁ꯭ꯀꯨꯜ ꯈꯨꯗꯤꯡꯃꯛ ꯍꯧꯖꯤꯛ एनरोलमेंट अदुक्की मतिक वांगी हाइना थमजनिंगी अखोई स्कूल की ओइनदी कुमसी की चाहिदा एनरोलमेंट से 1500 योरे हौकी चाहिदगी दी सरुक यामने हेगलई हाना अखोई की स्कूल सिदा स्कूल फरकादनसी मिशन सी लाक्त्रिंगै ममांगदा अखोई पास परसेंटेज सी 60% योरदी अखोई याम हराउजै अदु हुजिक चाही अहुम जी थंगना थंगना 100% पास अखोई स्कूल सिदा Honorable CM अखोई North East region सिगी the benevolent leader of North East India माना तौरइबा step education की माइगे एसी नत्रगदी सामाजिक कनबा यारोय हाइबसी खंथबिबग लोइनना महांगना लखतलइब स्टेप असिदी अदुकी मतिक मगुन लई अखोई स्कूल मोरा मल्टीपर्पज हायर सेकेंडरी स्कूल से हिरम खुदिंग मक्ता करिकुलर एंड को करिकुलर एक्टिविटीज खुदिंग मक्ता अखोई प्राइवेट स्कूल सिंदगी ताजादे लमदमस्त लरिबा प्राइवेट स्कूल सिंगी मरक सितगी अखोई गवर्नमेंट स्कूल सिंगा अताब लेते हाइबा पोसे मसी वफम जो बतांग से अहम
ꯑꯍꯥꯟꯕ ꯑꯩꯅ ꯂꯥꯛꯄ ꯀꯥꯟꯗꯗꯤ ꯑꯁꯤ ꯁ꯭ꯀꯨꯜꯁꯦ ꯌꯥꯝꯅꯗꯤ ꯅꯨꯡꯉꯥꯏꯇꯕꯅꯦ ꯕꯤꯜꯗꯤꯡꯁꯨ ꯐꯖꯅ ꯁꯥꯕꯤꯌꯦ ꯀ꯭ꯂꯥꯁꯔꯨꯝꯁꯨ ꯐꯖꯅ ꯁꯦꯝꯕꯤꯌꯦ ꯇꯣꯏꯂꯦꯠꯀꯨꯝꯕꯁꯨ ꯐꯖꯅ ꯁꯥꯕꯤꯌꯦ ꯑꯣꯖꯥꯁꯨ ꯅꯍꯥꯟꯗꯤ ꯀ꯭ꯂꯥꯁꯁꯨ ꯐꯖꯅ ꯂꯧꯗꯕꯅꯦ ꯑꯗꯨ ꯍꯟꯗꯛꯇꯤ ꯐꯖꯅꯁꯨ ꯂꯧꯋꯦ ꯑꯗꯨꯒ ꯀꯔꯤ ꯇꯣꯏꯂꯦꯠ ꯈꯣꯏꯒꯨꯝꯕꯁꯨ ꯕꯤꯔꯦꯟꯁꯤꯡꯅ ꯐꯖꯅ ꯁꯥꯕꯤꯌꯦ ꯑꯗꯨꯁꯨ ꯌꯥꯝ ꯊꯥꯒꯠꯆꯔꯦ ꯌꯥꯝ ꯍꯔꯥꯎꯖꯩ ꯀꯦꯟꯇꯤꯟ ꯑꯃꯁꯨ ꯊꯝꯕꯤꯌꯦ ꯏꯗꯨꯀꯦꯁꯟ ꯁꯦꯛꯇꯔꯁꯦ ꯆꯥꯎꯈꯠꯍꯟꯕꯤꯕꯒꯤꯗꯃꯛꯇ ꯏꯄꯨ ꯕꯤꯔꯦꯟꯕꯨ ꯊꯥꯒꯠꯆꯔꯤ ꯊꯦꯡꯛ ꯌꯨ ꯃꯥ ꯌꯨꯅꯤꯌꯟ ꯒꯣꯔꯃꯦꯟ ꯍꯥꯌꯔ ꯁꯦꯀꯦꯟꯗꯔꯤ ꯁ꯭ꯀꯨꯜ ꯆꯥꯟꯗꯦꯜ ꯁꯤꯒꯤ ꯑꯣꯖꯥꯅꯤ ꯑꯩ ꯆꯍꯤ 15 ꯃꯨꯛ ꯁ꯭ꯀꯨꯜꯁꯤꯗ ꯁꯥꯔꯚꯤꯁ ꯇꯧꯖꯔꯦ ꯃꯁꯤꯗ ꯁ꯭ꯀꯨꯜꯁꯤꯗ ꯑꯑꯣꯟꯕ ꯆꯦꯟꯖꯤꯡ ꯑꯃ ꯐꯖꯅ ꯂꯥꯛꯏ ꯍꯧꯖꯤꯛ ꯁ꯭ꯀꯨꯜꯁꯤꯒꯤ ꯌꯥꯝꯅ ꯗꯦꯚꯂꯞ ꯑꯣꯏꯔꯦ ꯃꯔꯝꯗꯤ ꯁ꯭ꯀꯨꯜꯁꯤꯒꯤ ꯕꯤꯜꯗꯤꯡ ꯍꯥꯟꯅ ꯐꯖꯕ ꯂꯩꯔꯝꯗꯦ ꯍꯧꯖꯤꯛ ꯕꯤꯜꯗꯤꯡ ꯐꯖꯔꯦ ꯑꯗꯒꯤ ꯑꯅꯧꯕ ꯁꯤꯁꯇꯦꯝ ꯑꯣꯏꯅ ꯁ꯭ꯇꯥꯔ ꯏꯗꯨꯀꯦꯁꯟ ꯑꯃꯨꯛ ꯁꯤ ꯂꯥꯛꯏ ꯁꯨꯝꯕ ꯂꯥꯛꯄ ꯃꯌꯥꯝꯁꯤꯗꯒꯤ ꯁ꯭ꯀꯨꯜꯁꯤ ꯍꯧꯖꯤꯛ ꯗꯦꯚꯂꯞ ꯑꯣꯏꯔꯦ ꯁ꯭ꯀꯨꯜꯁꯤ ꯗꯦꯚꯂꯞ ꯇꯧꯔꯤꯕꯁꯤ ꯀꯔꯝꯕꯅꯣ ꯍꯥꯏꯕꯗꯤ ꯍꯧꯖꯤꯛ ꯂꯩꯔꯤꯕ ꯄꯥꯜꯂꯤꯕ ꯁꯔꯀꯥꯔ ꯁꯤꯑꯦꯝ ꯕꯤꯔꯦꯟꯒꯤ ꯆꯤꯡ ꯃꯈꯥꯗ We have seen lots of development. We have seen so many progress in our school in terms of infrastructure, and one school administrative block has been built in our school campus. ꯅꯨꯡꯉꯥꯏꯖꯕꯝꯅ ꯁꯥꯏꯟꯁꯀꯤ ꯏꯀ꯭ꯋꯤꯞꯃꯦꯟ ꯃꯌꯥꯝꯁꯤ ꯍꯟꯗꯛ ꯆꯍꯤꯗ ꯑꯃꯨꯛꯁꯨ ꯍꯥꯞꯀꯠꯂꯛꯇꯨꯅ ꯑꯩꯈꯣꯏꯒꯤ ꯁꯥꯏꯟꯁꯀꯤ ꯑꯩꯈꯣꯏꯒꯤ ꯂꯦꯕꯁꯤꯡꯗꯨ ꯍꯦꯟꯒꯠꯂꯛꯑꯦ ꯑꯗꯨ ꯈ꯭ꯋꯥꯏꯗꯒꯤ ꯅꯨꯡꯉꯥꯏꯖꯕꯅ ꯆꯥꯟꯗꯦꯜꯁꯤ ꯏꯁꯤꯡ ꯐꯪꯉꯦ ꯃꯩ ꯃꯇꯤꯛ ꯆꯥꯡ ꯂꯩꯔꯦ ꯑꯗꯨ ꯂꯝꯕꯤ ꯊꯣꯡꯁꯨ ꯌꯥꯝ ꯐꯖꯅ ꯆꯥꯎꯈꯠꯂꯛꯂꯦ ꯇꯧꯔꯛꯏꯕ ꯊꯕꯛ ꯈꯨꯗꯤꯡꯃꯛꯁꯦ ꯑꯩꯈꯣꯏ ꯐꯅꯗꯕꯛꯇꯅ ꯑꯩꯈꯣꯏꯅꯁꯨ ꯀooperation ꯄꯤꯖꯒꯦ I once again extend my gratitude to the Present Chief Minister of Manipur, Sri N. Biren Singh.